Moreꯗꯒꯤ ꯇꯛꯊꯣꯔꯛꯄ ꯃꯤꯁꯤꯡꯕꯨ ꯔꯤꯍꯦꯕꯤꯂꯤꯇꯦꯠ ꯇꯧꯗ꯭ꯔꯤꯕ ꯐꯥꯎꯕ ꯃꯣꯔꯦꯗ ꯀꯨꯀꯤ ꯑꯃꯠꯇ ꯂꯩꯍꯟꯒꯅꯨ꯫ ꯃꯤꯇꯩ ꯀꯥꯎꯟꯁꯤꯜ ꯃꯣꯔꯦꯅ ꯄꯤꯑꯦꯝꯗ ꯃꯦꯃꯣꯔꯦꯟꯗꯝ ꯄꯤꯁꯤꯟꯈ꯭ꯔꯦ꯫ ꯀꯨꯀꯤ ꯂꯥꯂꯧꯕꯁꯤꯡ ꯑꯃꯁꯨꯡ ꯃꯈꯣꯏꯕꯨ ꯁꯧꯒꯠꯄꯁꯤꯡꯅ ꯏꯪ 1982ꯗꯒꯤ ꯍꯧꯔꯒ ꯃꯣꯔꯦꯗꯒꯤ ꯇꯛꯊꯣꯔꯛꯂꯕ ꯃꯤꯁꯤꯡꯕꯨ ꯁꯦꯇꯜ ꯑꯦꯟ ꯔꯤꯍꯦꯕꯤꯂꯤꯇꯦꯠ ꯇꯧꯕꯤꯌꯨ ꯍꯥꯏꯅ ꯃꯤꯇꯩ ꯀꯥꯎꯟꯁꯤꯜ ꯃꯣꯔꯦ MCMꯅ ꯏꯟꯗꯤꯌꯥꯒꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯗ ꯃꯦꯃꯣꯔꯦꯟꯗꯝ ꯑꯃ ꯄꯤꯁꯤꯟꯈ꯭ꯔꯦ ꯍꯥꯏꯅ MCMꯒꯤ ꯖꯦꯅꯔꯦꯜ ꯁꯦꯀ꯭ꯔꯦꯇꯔꯤ L Brojendro ꯃꯤꯇꯩꯒꯤ ꯆꯦꯔꯣꯜ ꯑꯃꯅ ꯍꯥꯏꯔꯦ꯫ ꯔꯤꯍꯦꯕꯤꯂꯤꯇꯦꯁꯟ ꯇꯧꯗ꯭ꯔꯤꯕ ꯐꯥꯎꯕ ꯃꯣꯔꯦꯗ ꯀꯨꯀꯤ ꯏꯃꯨꯡꯁꯤꯡ ꯂꯩꯕ ꯌꯥꯍꯟꯒꯅꯨ ꯍꯥꯏꯅꯁꯨ ꯃꯦꯃꯣꯔꯦꯟꯗꯝ ꯑꯗꯨꯗ ꯄꯜꯂꯤ ꯍꯥꯏꯔꯦ꯫ ꯕꯣꯔꯗꯔ ꯇꯥꯎꯟ ꯃꯣꯔꯦ ꯑꯁꯤ ꯃꯤꯇꯩ, ꯇꯥꯡꯈꯨꯜ, ꯇꯥꯃꯤꯜ, ꯄꯟꯖꯥꯕꯤ ꯑꯃꯁꯨꯡ ꯃꯤꯇꯩ ꯄꯥꯡꯒꯜꯅ ꯄꯨꯜꯂꯒ ꯁꯦꯝꯂꯛꯄꯅꯤ꯫ ꯀꯨꯀꯤꯁꯤꯡꯗꯤ ꯀꯣꯟꯅ ꯆꯪꯂꯛꯈꯤꯕꯅꯤ ꯑꯃꯗꯤ ꯕꯔꯃꯥ, ꯃ꯭ꯌꯥꯟꯃꯥꯔꯗꯒꯤ ꯑꯥꯏꯟ ꯀꯥꯏꯅ ꯆꯪꯂꯛꯈꯤꯕꯅ ꯑꯌꯥꯝꯕꯅꯤ ꯍꯥꯏꯅ ꯊꯥꯖꯅꯔꯦ꯫ ꯀꯨꯀꯤ ꯂꯥꯂꯧꯕ ꯑꯃꯁꯨꯡ ꯃꯈꯣꯏꯒꯤ ꯁꯧꯒꯠꯄꯁꯤꯡꯅ ꯃꯣꯔꯦꯗꯒꯤ ꯇꯣꯉꯥꯟꯕ ꯐꯨꯔꯨꯞꯁꯤꯡ ꯇꯛꯊꯣꯛꯄꯒꯤ ꯊꯕꯛ ꯑꯁꯤ ꯏꯪ 1862 ꯃꯇꯨꯡꯗꯒꯤ ꯍꯧꯔꯛꯈꯤ꯫ ꯃꯣꯔꯦꯗꯒꯤ ꯎꯄꯥꯏ ꯂꯩꯇꯗꯨꯅ ꯆꯠꯈ꯭ꯔꯕ ꯃꯤ ꯄꯨꯝꯅꯃꯛ ꯔꯤꯁꯦꯇꯜ ꯇꯧꯕꯗ ꯅꯠꯇꯅ ꯃꯈꯣꯏꯒꯤ ꯑꯁꯦꯡꯕ ꯂꯩꯐꯝ ꯃꯣꯔꯦꯗ ꯔꯤꯍꯦꯕꯤꯂꯤꯇꯦꯠ ꯇꯧꯒꯗꯕꯅꯤ ꯍꯥꯏꯕꯁꯤ ꯀꯥꯎꯟꯁꯤꯜ ꯑꯁꯤꯒꯤ ꯑꯆꯦꯠꯄ ꯐꯤꯔꯦꯞꯅꯤ꯫ ꯑꯁꯨꯝꯅ ꯔꯤꯁꯦꯇꯜꯃꯦꯟ ꯇꯧꯍꯟꯗ꯭ꯔꯤꯕ ꯐꯥꯎꯕ ꯍꯧꯖꯤꯛ ꯃꯣꯔꯦꯗ ꯂꯩꯔꯤꯕ ꯌꯥꯎꯅ ꯀꯨꯀꯤ ꯏꯃꯨꯡ ꯑꯃꯠꯇ ꯃꯣꯔꯦꯗ ꯂꯩꯕ ꯌꯥꯍꯜꯂꯣꯏꯗꯕꯅꯤ꯫ ꯃꯁꯤ ꯃꯣꯔꯦꯒꯤ ꯏꯅꯥꯛ ꯈꯨꯜꯂꯕ ꯍꯦꯔꯤꯇꯦꯖꯒꯤ ꯃꯆꯥꯛ ꯑꯣꯏꯔꯤꯕ ꯇꯣꯉꯥꯟꯕ ꯐꯨꯔꯨꯞꯁꯤꯡ ꯅꯨꯡꯁꯤ ꯆꯥꯟꯅꯅ ꯑꯃꯁꯨꯡ ꯄꯨꯟꯅ ꯂꯩꯃꯤꯟꯅꯕ ꯉꯝꯅꯕꯅꯤ ꯍꯥꯏꯔꯦ꯫ ꯀꯥꯎꯟꯁꯤꯜꯒꯤ ꯐꯤꯔꯦꯞ ꯑꯁꯤ ꯃꯣꯔꯦ ꯇꯥꯎꯟ ꯍꯧꯔꯛꯈꯤꯕꯒꯤ ꯃꯇꯥꯡꯗ ꯂꯩꯕ ꯍꯤꯁꯇꯣꯔꯤꯀꯦꯜ ꯔꯦꯀꯣꯔꯗꯅ ꯆꯞ ꯆꯥꯅ ꯁꯧꯒꯠꯂꯦ꯫ ꯇꯃꯨꯗꯒꯤ ꯁꯨꯞꯅꯒꯤ ꯀꯤꯂꯣꯃꯤꯇꯔ ꯑꯃ ꯂꯥꯞꯄꯗ ꯂꯩꯔꯤꯕ ꯀꯥꯕꯣ ꯚꯦꯂꯤ, ꯍꯧꯖꯤꯛꯅ ꯃ꯭ꯌꯥꯟꯃꯥꯔꯒꯤ ꯁꯔꯨꯛ ꯑꯣꯏꯔꯤꯕ ꯃꯐꯝ ꯑꯁꯤ ꯄꯨꯋꯥꯔꯤꯒꯤ ꯃꯇꯨꯡ ꯏꯟꯅ ꯃꯅꯤꯄꯨꯔ ꯀꯤꯡꯗꯝꯒꯤ ꯁꯔꯨꯛ ꯑꯣꯏꯔꯝꯃꯤ꯫ ꯄꯣꯡ ꯅꯤꯡꯊꯧ ꯈꯦꯈꯣꯝꯕ ꯑꯃꯁꯨꯡ ꯀꯤꯌꯥꯝꯕꯒꯤ 15 ꯁꯨꯕ ꯁꯦꯟꯆꯨꯔꯤꯒꯤ ꯗꯤꯃꯥꯔꯀꯦꯁꯟ ꯑꯦꯒ꯭ꯔꯤꯃꯦꯟꯠꯅ ꯀꯥꯕꯣ ꯚꯦꯂꯤꯕꯨ ꯃꯅꯤꯄꯨꯔꯒꯤ ꯇꯦꯔꯤꯇꯣꯔꯤꯗ ꯆꯜꯍꯟꯈꯤ꯫ ꯏꯪ 1953ꯗ ꯕ꯭ꯔꯤꯇꯤꯁꯅ ꯀꯥꯕꯣ ꯚꯦꯂꯤꯕꯨ ꯕꯔꯃꯥꯗ ꯂꯤꯖꯇ ꯄꯤꯈꯤ ꯑꯃꯗꯤ ꯁ꯭ꯇꯦꯠ ꯑꯁꯤꯅ ꯏꯟꯗꯤꯌꯥꯗ ꯄꯨꯟꯗ꯭ꯔꯤꯉꯩ ꯐꯥꯎꯕ ꯃꯅꯤꯄꯨꯔꯒꯤ ꯅꯤꯡꯊꯧꯗ ꯀꯝꯄꯦꯟꯁꯦꯠ ꯇꯧꯔꯝꯈꯤ꯫ ꯏꯪ 1939 ꯒꯦꯖꯦꯇꯤꯌꯔ ꯑꯣꯐ ꯃꯅꯤꯄꯨꯔꯗ ꯌꯥꯎꯕ ꯃꯇꯨꯡ ꯏꯟꯅ ꯃꯣꯔꯦ ꯑꯁꯤ ꯑꯣꯐꯤꯁꯤꯌꯦꯜꯂꯤ ꯁꯦꯡꯁꯟ ꯕꯣꯔꯗꯔ ꯄꯣꯁꯠ ꯑꯃ ꯑꯣꯏꯈꯤ꯫ ꯄꯂꯦꯜꯗꯒꯤ ꯃꯣꯔꯦ ꯐꯥꯎꯕꯒꯤ ꯂꯝꯕꯤ ꯑꯁꯤ ꯁꯦꯀꯦꯟ ꯋꯥꯔꯜꯗ ꯋꯥꯔ ꯃꯅꯨꯡꯗ ꯕ꯭ꯔꯤꯇꯤꯁꯀꯤ ꯃꯤꯠꯌꯦꯡ ꯃꯈꯥꯗ ꯂꯣꯀꯦꯜ ꯑꯣꯚꯔꯁꯤꯌꯔ ꯑꯃꯁꯨꯡ ꯂꯦꯕꯔꯁꯤꯡꯅ ꯁꯦꯝꯈꯤ ꯑꯃꯗꯤ ꯃꯁꯤ ꯁꯦꯝꯕ ꯂꯣꯏꯔꯕ ꯃꯇꯨꯡꯗ PWDꯒꯤ ꯃꯈꯥꯗ ꯏꯟꯁꯄꯦꯛꯁꯟ ꯕꯪꯒ꯭ꯂꯣ ꯑꯃ ꯁꯥꯈꯤ꯫ ꯃꯗꯨ ꯒꯚꯔꯟꯃꯦꯟꯠ ꯑꯣꯐꯤꯁꯤꯌꯦꯜꯒꯤ ꯑꯍꯥꯟꯕ ꯑꯣꯐꯤꯁꯤꯌꯦꯜ ꯕꯤꯜꯗꯤꯡ ꯑꯃ ꯑꯣꯏꯈꯤ ꯑꯃꯁꯨꯡ ꯁꯦꯀꯦꯟ ꯋꯥꯔꯜꯗ ꯋꯥꯔꯒꯤ ꯋꯥꯔ ꯁꯀ꯭ꯔꯦꯞ ꯂꯧꯕ ꯂꯥꯛꯄ ꯀꯛꯆꯤꯡ ꯑꯃꯗꯤ ꯊꯪꯅꯕ ꯃꯐꯝꯗꯒꯤ ꯃꯤꯇꯩ ꯈꯔꯒꯤ ꯅꯠꯇꯅ ꯃꯐꯝ ꯑꯁꯤꯗ ꯑꯇꯩ ꯄꯔꯃꯦꯅꯦꯟꯠ ꯁꯇ꯭ꯔꯛꯆꯔ ꯑꯃꯠꯇ ꯂꯩꯔꯝꯈꯤꯗꯦ꯫ ꯃꯣꯔꯦꯒꯤ ꯕꯣꯔꯗꯔ ꯑꯥꯎꯠꯄꯣꯁꯠꯇ ꯑꯍꯥꯟꯕ ꯂꯩꯈꯤꯕꯁꯤꯡꯒꯤ ꯃꯔꯛꯇ ꯃꯤꯇꯩꯁꯨ ꯑꯃꯅꯤ ꯑꯗꯨꯒ ꯇꯃꯨꯅ ꯀꯃꯔꯁꯤꯌꯦꯜ ꯃꯐꯝ ꯑꯃ ꯑꯣꯏꯅ ꯂꯩꯔꯝꯈꯤ꯫ ꯃꯤꯇꯩ, ꯑꯋꯥ ꯑꯃꯗꯤ ꯆꯥꯏꯅꯤꯁ ꯇ꯭ꯔꯦꯗꯔꯁꯤꯡꯅ ꯇꯣꯏꯅ ꯃꯐꯝ ꯑꯗꯨꯗ ꯆꯠꯈꯤ꯫ ꯅꯤꯡꯇꯝꯂꯕ ꯃꯇꯨꯡꯗ ꯃꯅꯤꯄꯨꯔꯒꯤ ꯑꯍꯥꯟꯕ CM ꯃꯍꯥꯔꯥꯖ ꯄ꯭ꯔꯤꯌꯣꯕꯔꯇ ꯁꯤꯡꯍꯅ ꯇꯃꯨꯗ ꯚꯤꯖꯤꯠ ꯇꯧꯈꯤ ꯑꯃꯁꯨꯡ ꯇꯃꯨ ꯑꯁꯤ ꯃꯅꯤꯄꯨꯔꯒꯤ ꯖꯨꯔꯤꯁꯗꯤꯛꯁꯟꯗ ꯆꯜꯂꯔꯣꯏꯗꯕ ꯃꯔꯝꯅ ꯂꯂꯣꯟ ꯏꯇꯤꯛ, ꯀꯃꯔꯁꯤꯌꯦꯜ ꯄ꯭ꯂꯦꯁꯀꯤ ꯃꯐꯝ ꯑꯁꯤ ꯇꯃꯨꯗꯒꯤ ꯃꯣꯔꯦꯗ ꯍꯣꯡꯅꯕ ꯄꯥꯎꯇꯥꯛ ꯄꯤꯔꯝꯈꯤ꯫ ꯃꯣꯔꯦ ꯑꯁꯤ ꯍꯧꯕꯗꯒꯤ ꯍꯧꯅ ꯃꯤꯇꯩ ꯑꯃꯁꯨꯡ ꯅꯥꯒꯥ, ꯇꯥꯡꯈꯨꯜ, ꯃꯔꯤꯡ, ꯂꯝꯀꯥꯡ ꯑꯃꯁꯨꯡ ꯃꯣꯌꯣꯟ ꯑꯃꯗꯤ ꯀꯨꯀꯤ, ꯕꯥꯏꯇꯦ ꯑꯦꯟ ꯖꯧ ꯃꯁꯤꯡ ꯈꯔꯈꯛꯀꯤ ꯑꯣꯏꯔꯝꯃꯤ꯫ ꯀꯨꯀꯤ ꯅꯣꯃꯦꯟꯀ꯭ꯂꯦꯆꯔꯒꯤ ꯃꯈꯥꯗ ꯂꯩꯕ ꯇ꯭ꯔꯥꯏꯕꯁꯤꯡꯒꯤ ꯃꯅꯨꯡꯗ ꯁꯣꯂꯤꯝ ꯕꯥꯏꯇꯦ ꯑꯃꯁꯨꯡ ꯃꯍꯥꯛꯀꯤ ꯏꯃꯨꯡ ꯏꯪ 1950 ꯃꯇꯨꯡꯗ ꯃꯣꯔꯦꯗ ꯂꯩꯕ ꯂꯥꯛꯈꯤ꯫ ꯃꯤꯇꯩ ꯄꯥꯡꯒꯜꯗꯤ ꯃꯤꯇꯩꯅ ꯃꯣꯔꯦꯗ ꯂꯩꯔꯛꯄ ꯃꯇꯝꯗꯒꯤ ꯂꯩꯕ ꯍꯧꯔꯛꯈꯤ꯫ ꯖꯦꯅꯔꯦꯜ ꯅꯦ ꯋꯤꯟꯅ ꯏꯪ 1962ꯗ ꯕꯔꯃꯥꯗ ꯁꯛꯇꯤ ꯄꯥꯏꯕ ꯃꯇꯝꯗ ꯇꯥꯃꯤꯜ ꯑꯃꯁꯨꯡ ꯄꯟꯖꯥꯕꯤꯁꯤꯡ ꯃꯣꯔꯦ ꯇꯥꯎꯟꯗ ꯂꯩꯕ ꯂꯥꯛꯈꯤ꯫ ꯃꯇꯝ ꯁꯥꯡꯅ ꯃꯤꯇꯩꯅ ꯃꯤꯁꯤꯡ ꯌꯥꯝꯅ ꯂꯥꯛꯈꯤ꯫ ꯃꯊꯪꯗ ꯇꯥꯃꯤꯜꯅ ꯃꯁꯤꯡ ꯌꯥꯝꯕ ꯀꯥꯡꯂꯨꯞ ꯑꯣꯏꯈꯤ꯫ ꯏꯪ 1951ꯗ ꯃꯣꯔꯦ ꯇꯥꯎꯟꯒꯤ ꯃꯤꯁꯤꯡ ꯑꯁꯤ ꯁꯨꯞꯅꯒꯤ 109 ꯑꯣꯏꯔꯝꯕꯗꯒꯤ ꯏꯪ 1961ꯗ 330 ꯑꯃꯁꯨꯡ ꯏꯪ 1961ꯗ 3,532 ꯑꯣꯏꯈꯤ꯫ ꯏꯪ 1962ꯗ ꯁ꯭ꯇꯦꯠꯍꯨꯗ ꯐꯪꯂꯕ ꯃꯇꯨꯡꯗ ꯁ꯭ꯃꯣꯜ ꯇꯥꯎꯟ ꯀꯃꯤꯇꯤ ꯑꯃ ꯑꯣꯏꯈꯤ꯫ ꯏꯪ 1961ꯗ ꯃꯣꯔꯦꯒꯤ ꯃꯤꯁꯤꯡ ꯑꯁꯤ 8,439 ꯑꯣꯏꯈꯤ꯫ ꯃꯣꯔꯦ ꯇꯥꯎꯟꯒꯤ ꯋꯥꯔꯗ 9ꯒꯤ ꯃꯅꯨꯡꯗ ꯋꯥꯔꯗ ꯃꯁꯤꯡ 5 ꯍꯥꯏꯕꯗꯤ ꯋꯥꯔꯗ ꯅꯝꯕꯔ 3, 4, 6, 7, 8 ꯑꯃꯁꯨꯡ 9ꯗ ꯃꯤꯇꯩꯅ ꯂꯩꯗꯨꯅ ꯃꯦꯖꯣꯔꯤꯇꯤ ꯑꯣꯏꯅ ꯂꯥꯛꯈꯤ꯫ ꯃꯤꯇꯩꯒꯤ ꯂꯩꯀꯥꯏ 5 ꯑꯁꯤ ꯍꯩꯅꯧꯃꯈꯣꯡ ꯂꯩꯀꯥꯏ, ꯇꯨꯔꯦꯜ ꯋꯥꯡꯃ ꯂꯩꯀꯥꯏ, ꯈꯨꯅꯧ ꯂꯩꯀꯥꯏ, ꯕꯖꯥꯔ ꯂꯩꯀꯥꯏ ꯑꯃꯁꯨꯡ ꯄ꯭ꯔꯦꯝꯅꯥꯒꯔ ꯂꯩꯀꯥꯏ ꯍꯥꯏꯅ ꯈꯪꯅꯔꯦ꯫ ꯃꯇꯝꯗꯨꯗ ꯀꯨꯀꯤꯖꯣ ꯒ꯭ꯔꯨꯞꯇꯒꯤ ꯁꯨꯞꯅꯇꯒꯤ ꯖꯧ ꯂꯩꯀꯥꯏ ꯑꯃꯁꯨꯡ ꯕꯥꯏꯇꯦ ꯂꯩꯀꯥꯏ ꯂꯩꯔꯝꯈꯤ꯫ ꯅꯥꯒꯥꯁꯤꯡ ꯃꯤꯇꯩꯒ ꯂꯣꯏꯅꯅ ꯂꯩꯔꯛꯈꯤ꯫ ꯏꯪ 1932ꯒꯤ ꯃꯃꯥꯡꯗ ꯃꯣꯔꯦ ꯇꯥꯎꯟ ꯑꯁꯤ ꯏꯟꯗꯤꯌꯥꯒꯤ ꯃꯥꯏꯀ꯭ꯔꯣꯀꯣꯖꯝ ꯑꯃ ꯑꯣꯏꯔꯝꯈꯤ꯫ ꯃꯐꯝꯁꯤ ꯃꯤꯇꯩ, ꯅꯥꯒꯥ, ꯀꯨꯀꯤ, ꯇꯥꯃꯤꯜ, ꯃꯤꯇꯩ ꯄꯥꯡꯒꯜ, ꯃꯨꯁꯂꯤꯝ, ꯃꯥꯔꯋꯥꯔꯤ, ꯒꯨꯔꯈꯥ, ꯄꯟꯖꯥꯕꯤ, ꯕꯦꯡꯒꯥꯂꯤ, ꯕꯤꯍꯥꯔꯤꯅꯆꯤꯡꯕ ꯌꯥꯟꯁꯤꯟꯅꯕ ꯄꯣꯄꯨꯂꯦꯁꯟ ꯑꯃ ꯂꯩꯕ ꯃꯜꯇꯤꯀꯜꯆꯔꯦꯜ ꯇ꯭ꯔꯦꯗꯤꯡ ꯇꯥꯎꯟ ꯑꯃ ꯑꯣꯏꯔꯝꯃꯤ꯫ ꯇꯥꯎꯟ ꯑꯁꯤꯗ ꯇꯥꯃꯤꯜ ꯐꯦꯁꯇꯤꯚꯦꯜ, ꯄꯣꯡꯒꯥꯜ ꯑꯃꯁꯨꯡ ꯃꯤꯇꯩꯒꯤ ꯀꯨꯝꯍꯩ ꯂꯥꯏ ꯍꯔꯥꯎꯕꯅ ꯈ꯭ꯔꯤꯁꯃꯥꯁꯇꯒꯤ ꯍꯦꯟꯅ ꯄꯥꯝꯅꯔꯒ ꯂꯥꯛꯈꯤ꯫
ꯏꯪ 1970 Meda Aung San Suu Kyi na luchingba National League for Democracy NLD na Myanmar da chawna mai pakhe adubu military junta na madu recognize taw haiba yakhide maduda chawna yaning da ba phongdokhe maduda military junta na protester sing laksin na ba akan ba thabak paikhatli amasung madudagi Kuki tribe sing ain kaina Manipur da migrate tawrakhe matamduda chawang phai amasung kanan beng semkhe makata na Myanmar da base tawba lalawlob KNO KNA changlakhi amasung sakti leiraba Kuki politician sing na mapung phana saugat padagi more da operate tawba horakhe English sing amaga chamapan marfu draga nithoi da more da naga amasung Kuki gi marakta Kanglup ki muknaba ethnic class thorakhi amade maduda khudakta chingi district pumbada sandorakhe more da Kuki sing na naga kaya hatkhi amasung makoi gi yum sing mai thadokhe naga ayamba nampu da more thadokuna satpata khe English sing ani kulumdoi ge me ahumda Tribal Solidarity Rally matungda Kuki laloba sing amasung makoi gi sagat pasing na yum mai thadu na mitai sing Tamil Punjabi mitai pangal Bihari amasung Nepali sing da tamthina landarakhi amade more da gi tanthorokhi haire maramasine India gi Prime Minister na khud thingjinbiyo amasung Manipur government na English sing amaga chamapan marfu draga mathoi gi mamangda leramba more gi multicultural town ado amuko henbiyo restoration tawbiyo English sing amaga chamapan marfu draga mathoi dagi hauna more dagi tanthorokhraba pumnamakpu halaknaba amade makoibu rehabilitation tawnaba mari lainaba authorities sing da pautak pibiyo illegal migrant pumnamak masak khangdu amasung makoibu takthokpiyo